ꯃꯌꯥꯝ ꯅꯨꯡꯉꯥꯏꯕꯤꯔꯤ? ꯃꯌꯥꯝ, ꯑꯩ ꯉꯁꯤꯁꯨ ꯃꯌꯥꯝꯗ ꯑꯅꯧꯕ ꯕ꯭ꯂꯣꯛ ꯑꯃ ꯑꯩ ꯃꯌꯥꯝꯗ ꯁꯦꯝꯖꯒꯦ꯫ ꯑꯩ ꯉꯁꯤꯒꯤ ꯕ꯭ꯂꯣꯛꯁꯦꯀꯣ, ꯑꯩꯈꯣꯏꯒꯤ ꯌꯨꯅꯤꯚꯔꯁꯤꯇꯤꯅꯀꯣ, ꯑꯩꯈꯣꯏꯒꯤ ꯃꯦꯗꯤꯀꯦꯜ ꯌꯨꯅꯤꯚꯔꯁꯤꯇꯤꯅ ꯑꯩꯈꯣꯏꯁꯦꯀꯣ, ꯑꯩꯈꯣꯏ ꯏꯟꯗꯤꯌꯥ ꯃꯆꯥ ꯑꯗꯨꯒ ꯑꯩꯒꯤ ꯏꯃꯥꯟꯅꯕꯁꯤꯡ, ꯑꯩꯈꯣꯏꯒꯤ ꯏꯟꯇꯔꯅꯦꯁꯅꯦꯜ ꯏꯁꯇꯨꯗꯦꯟꯁꯤꯡꯁꯦ ꯑꯩꯈꯣꯏꯒꯤ ꯇ꯭ꯔꯤꯞ ꯑꯣꯏꯅ ꯑꯃ ꯄꯨꯕꯤꯗꯣꯏꯅꯦꯕꯀꯣ꯫ ꯇ꯭ꯔꯤꯞ ꯆꯠꯇꯣꯏꯕ ꯖꯒꯥꯁꯦ ꯑꯅꯛꯄ ꯉꯥꯛꯇꯅꯦ, ꯑꯩꯅ ꯍꯥꯟꯅ ꯆꯠꯂꯨꯕ ꯃꯐꯝ ꯉꯥꯛꯇꯅꯦ꯫ ꯑꯗꯨ ꯑꯣꯏꯇꯥꯔꯁꯨ ꯃꯣꯏꯅ ꯑꯩꯈꯣꯏꯒꯤ ꯅ꯭ꯌꯨ ꯌꯔꯁꯨ ꯍꯧꯔꯛꯄ, ꯆꯍꯤ ꯂꯣꯏꯔꯝꯗꯥꯏꯒꯤ ꯍꯦꯛ ꯍꯦꯛ ꯇꯧꯋꯦꯕꯀꯣ, ꯃꯃꯥꯡꯒꯤ ꯆꯍꯤꯗꯁꯨ꯫ ꯑꯗꯣ ꯌꯥꯎꯅꯤꯡꯕ ꯁꯥꯇ꯭ꯔ ꯌꯥꯎꯕ ꯌꯥꯏ, ꯌꯥꯎꯅꯤꯡꯗꯕꯁꯨ ꯌꯥꯎꯕ ꯌꯥꯏ꯫ ꯑꯗꯣ ꯑꯩꯗꯤ ꯌꯥꯎꯅꯦꯕꯀꯣ, ꯑꯩꯈꯣꯏ ꯃꯔꯤ ꯃꯉꯥ ꯏꯟꯗꯤꯌꯥ ꯃꯆꯥꯗ꯫ ꯑꯩꯅ ꯀꯔꯤꯒꯤꯅꯣ ꯍꯥꯏꯔꯀꯥꯟꯗ, ꯑꯩꯒꯤ ꯑꯔꯣꯏꯕ ꯆꯍꯤꯅ ꯁꯨꯝ ꯃꯦꯃꯣꯔꯤ ꯑꯣꯏꯍꯧꯅꯕꯀꯣ꯫ ꯑꯗꯣ ꯆꯠꯇꯣꯔꯤꯕ ꯃꯐꯝꯗꯣ ꯀꯗꯥꯏꯗꯅꯣ ꯍꯥꯏꯕꯗꯤ ꯈꯪꯗ꯭ꯔꯤꯕꯀꯣ꯫ ꯑꯗꯣ ꯑꯩꯈꯣꯏꯗꯣ ꯆꯠꯂꯀꯥꯟꯗ ꯑꯩ ꯃꯌꯥꯝꯗ ꯚꯤꯗꯤꯑꯣ ꯃꯇꯦꯛ ꯃꯇꯦꯛ ꯁꯦꯝꯖꯔꯛꯀꯦ ꯃꯌꯥꯝꯗ꯫ ꯃꯌꯥꯝ, ꯑꯩꯈꯣꯏꯁꯦ ꯍꯧꯖꯤꯛ ꯆꯠꯇꯧꯔꯦ꯫ ꯑꯩꯈꯣꯏꯁꯦ ꯑꯩꯈꯣꯏꯒꯤ ꯑꯔꯥꯕꯤꯛꯅꯦ, ꯏꯟꯗꯤꯌꯟꯅꯦ, ꯑꯗꯨꯒ ꯔꯁꯤꯌꯟꯅꯦ꯫ ꯑꯩꯈꯣꯏꯒꯤ ꯃꯌꯥꯝ ꯒꯥꯔꯤ ꯈꯔ ꯈꯔ ꯊꯧꯕ ꯍꯧꯔꯦ꯫ ꯑꯩꯈꯣꯏꯒꯤ ꯗꯣꯛꯇꯔ ꯁꯥꯍꯦꯜꯒ ꯗꯣꯛꯇꯔ ꯑꯈꯤꯂꯦꯁꯀ, ꯑꯗꯨꯒ ꯗꯣꯛꯇꯔ ꯅꯤꯇꯤꯁ, ꯑꯗꯨꯒ ꯃꯤ ꯃꯌꯥꯝ ꯂꯩꯔꯦ꯫ ꯑꯩꯈꯣꯏꯁꯦ ꯄꯨꯂꯞ ꯖꯔꯅꯤ ꯆꯠꯄ ꯍꯧꯔꯕꯅꯦ ꯁꯦ꯫ ꯂꯝꯕꯤꯁꯦ ꯑꯩꯈꯣꯏꯁꯦ ꯑꯩꯈꯣꯏꯒꯤ ꯑꯦꯛꯁꯀꯔꯁꯟ ꯑꯗꯨꯒ ꯄꯤꯛꯅꯤꯛ ꯇ꯭ꯔꯤꯞ ꯍꯥꯏꯗꯣꯏꯔꯥ ꯈꯪꯗꯦ꯫ ꯑꯩꯈꯣꯏꯒꯤ ꯑꯣꯖꯥꯅꯦ ꯁꯤꯁꯤꯅ, ꯅꯨꯄꯤ ꯑꯅꯤꯁꯦ꯫ ꯑꯩꯈꯣꯏ ꯕꯥꯔꯗꯦ ꯑꯃ ꯂꯩꯕ, ꯑꯗꯨꯒꯤ ꯑꯩꯅ ꯐꯝꯃꯤꯁꯦ ꯁꯤꯒꯤ ꯊꯣꯡꯁꯤꯒꯤ ꯍꯦꯛ ꯑꯅꯤꯁꯨꯕ ꯁꯤꯠꯇ꯫ В процессе нашего движения мы будем делать остановки. Если у вас будут возникать вопросы, то соответствующие я буду делать паузы. Петра Барбашова, мимо памятника которого мы чуть позже с вами будем проезжать, который 9 ноября 42 года своей грудью закрыл. ꯑꯩꯈꯣꯏꯁꯦ ꯌꯧꯗ꯭ꯔꯤꯌꯦ꯫ ꯑꯗꯣ ꯑꯩꯈꯣꯏꯒꯤ ꯒꯥꯔꯤ ꯃꯅꯨꯡꯗ ꯋꯥ ꯉꯥꯡꯉꯤꯗꯣ, ꯑꯩꯈꯣꯏꯒꯤ ꯂꯝꯕꯤ ꯀꯩ ꯀꯩ ꯀꯔꯥꯗꯣ ꯂꯣꯏꯅ ꯇꯥꯛꯄꯤꯔꯤꯅꯦ꯫ ꯍꯥꯏꯗꯤ ꯅꯥꯀꯟꯗ ꯂꯩꯔꯤꯁꯤꯅ ꯑꯁꯤꯅꯤ ꯁꯤꯅꯤ ꯀꯥꯏꯅꯀꯣ, ꯃꯣꯏꯅ ꯈꯪꯅꯅꯕ ꯃꯣꯏꯒꯤ ꯃꯔꯣꯟꯗ ꯇꯥꯛꯄꯤꯕꯗꯣ ꯑꯩꯈꯣꯏꯗ꯫ ꯃꯣꯏꯗꯣ ꯁꯨꯃꯥꯏꯅ ꯍꯦꯗꯐꯣꯟꯒꯤ ꯇꯥꯏꯞꯇ ꯍꯥꯞꯄꯦꯕ, ꯃꯥꯏꯀ꯭ꯔꯣꯐꯣꯟꯒ, ꯑꯗꯨꯒ ꯇꯥꯛꯄꯤꯔꯤꯅꯦ꯫ ꯑꯩꯈꯣꯏꯁꯦ ꯑꯩꯈꯣꯏꯅ ꯆꯠꯄ ꯃꯐꯝꯗꯣ ꯌꯧꯗ꯭ꯔꯤꯕꯀꯣ꯫ ꯐꯤꯌꯥꯡꯗꯣꯟ ꯀꯧꯕ ꯃꯐꯝ ꯑꯃꯗ ꯆꯠꯀꯗꯕ꯫ ꯑꯗꯣ ꯁ꯭ꯋꯥꯏꯗ ꯃꯔꯛ ꯑꯃꯗ ꯈꯥꯝꯃꯦ꯫ ꯑꯗꯨꯒ ꯃꯣꯏꯅ ꯍꯥꯏꯕ ꯁ꯭ꯋꯥꯏꯗ ꯑꯩꯈꯣꯏꯒꯤ ꯐꯣꯇꯣ ꯀꯔꯤ ꯀꯔꯥ ꯀꯥꯞꯅꯤꯡꯉꯁꯨꯅ ꯈꯥꯝꯕꯤꯔꯤꯕ꯫ ꯃꯤ ꯃꯌꯥꯝꯁꯦ ꯑꯩꯈꯣꯏꯒꯤ ꯏꯟꯗꯤꯌꯥ ꯃꯆꯥꯗ ꯑꯩꯈꯣꯏ ꯃꯉꯥꯃꯨꯛ, ꯑꯗꯨꯒ ꯑꯇꯣꯞꯄ ꯂꯝꯒꯤ ꯂꯣꯏꯅ ꯁꯨꯔꯦ꯫ ꯑꯇꯩ ꯁꯥꯋꯥꯏꯁꯤꯅ ꯑꯩꯈꯣꯏꯒꯤ ꯀꯩꯅꯣꯅꯦ, ꯐꯣꯇꯣ ꯀꯥꯞꯀꯦꯁꯨ ꯀꯥꯞꯄꯣꯏꯌꯦ ꯑꯁ꯭ꯋꯥꯏꯁꯦ꯫ ꯑꯩꯈꯣꯏꯒ ꯂꯥꯛꯃꯤꯟꯅꯔꯤꯕ ꯇꯤꯝꯅꯦ ꯁꯤꯁꯦ꯫ ꯃꯣꯏꯒꯤ ꯍꯥꯟꯅ ꯐꯣꯇꯣ ꯀꯥꯞꯄꯅꯦ, ꯑꯗꯨꯒ ꯑꯗꯨꯗꯨꯒ ꯄꯨꯂꯞꯅꯦ ꯀꯥꯞꯇꯣꯏꯁꯦ꯫ ꯑꯗꯨꯒ ꯑꯩꯈꯣꯏꯅ ꯇꯣꯡꯉꯤꯕ ꯕꯁꯇꯨꯅ ꯁꯤꯁꯦ꯫ ꯁꯤꯅꯔꯤꯁꯦ ꯄꯨꯔꯥ ꯂꯝꯍꯥꯡꯅꯦ꯫ ꯑꯩꯈꯣꯏꯁꯦ ꯃꯔꯛꯇ ꯑꯃꯨꯛ ꯈꯥꯝꯃꯦꯕꯀꯣ, ꯑꯩꯈꯣꯏꯒꯤ ꯈꯨꯡꯒꯪ ꯑꯃ ꯂꯩꯌꯦ, ꯑꯁꯤꯒꯤ ꯈꯨꯡꯒꯪꯁꯤ ꯌꯦꯡꯉꯣꯌꯦ꯫ ꯃꯅꯤꯡꯒꯤꯁꯦ ꯑꯩ ꯐꯖꯅ ꯎꯠꯆꯔꯛꯀꯦ ꯁꯤꯁꯦ꯫ ꯆꯤꯡꯅꯦ ꯁꯤꯁꯦ꯫ ꯑꯗꯨꯒ ꯑꯥꯗꯒꯤ ꯌꯨꯝ ꯇꯥꯔꯤꯁꯦ, ꯁꯤꯁꯦ ꯈꯨꯡꯒꯪ ꯃꯆꯥ ꯃꯆꯥꯅꯦ꯫ ꯑꯗꯣ ꯑꯁꯤꯒꯤꯁꯦ ꯌꯨꯝꯁꯦ ꯑꯩꯈꯣꯏꯒꯤ ꯈꯨꯡꯒꯪ ꯃꯆꯥ ꯃꯆꯥꯅꯦ ꯑꯁꯤꯁꯦ꯫ ꯑꯁꯤ ꯌꯦꯡꯕ ꯑꯩꯈꯣꯏꯒꯤ ꯁꯥꯇ꯭ꯔ ꯃꯌꯥꯝ ꯆꯠꯅꯈ꯭ꯔꯦ꯫ ꯑꯁꯤꯗ ꯂꯩꯔꯤꯕ ꯑꯩꯈꯣꯏꯒꯤ ꯑꯍꯣꯕꯁꯦꯀꯣ꯫ Вот это вот крепость. ꯑꯁꯤ ꯑꯥꯗꯩꯁꯦ, ꯑꯁꯤꯁꯦ ꯑꯩꯈꯣꯏꯒꯤ ꯁꯨꯔꯅꯨꯡꯅꯦꯕꯀꯣ꯫ ꯅꯠꯇꯦ, ꯑꯩꯈꯣꯏꯒꯤ ꯁꯨꯔꯨꯡꯅꯦꯕꯀꯣ꯫ ꯊꯥꯏꯅ ꯑꯁꯤꯗꯒꯤ ꯂꯝꯕꯤ ꯂꯩꯔꯝꯃꯦ ꯍꯥꯏ꯫ ꯑꯗꯨꯒ ꯖꯣꯔꯖꯤꯌꯥꯅ ꯂꯝ ꯑꯃ ꯂꯩꯕꯗꯣ, ꯀꯟꯇ꯭ꯔꯤ ꯑꯃ, ꯑꯗꯨꯗꯣ ꯖꯣꯔꯖꯤꯌꯥꯗꯣ ꯐꯥꯎꯗꯣꯛꯄ ꯌꯥꯔꯝꯃꯦ ꯍꯥꯏꯕꯀꯣ꯫ ꯑꯁꯤꯒꯤ ꯁꯨꯔꯨꯡꯁꯦ꯫ ꯑꯗꯣ ꯍꯧꯖꯤꯛꯄꯨꯗꯤ ꯊꯤꯡꯈ꯭ꯔꯦꯕꯀꯣ꯫ ꯑꯁꯤꯒꯤ ꯁꯨꯔꯨꯡꯁꯤꯅꯦ꯫ ꯑꯥꯗ ꯑꯩꯈꯣꯏ ꯀꯥ ꯃꯆꯥ ꯃꯆꯥ ꯂꯩꯁꯦ꯫ ꯑꯁꯤꯁꯦ ꯑꯩꯈꯣꯏꯒꯤ ꯆꯤꯡ ꯁꯨꯃꯥꯏ ꯁꯨꯝ ꯁꯨꯔꯨꯡꯁꯦ ꯀꯥꯈꯠꯂ ꯀꯥꯈꯠꯂꯒ ꯃꯅꯨꯡꯁꯤꯗ ꯆꯠꯂꯒ ꯖꯣꯔꯖꯤꯌꯥ ꯍꯥꯏꯕ ꯀꯟꯇ꯭ꯔꯤꯗꯣ ꯑꯗꯨ ꯇꯥꯗꯣꯏꯅꯦꯕ꯫ ꯍꯧꯖꯤꯛꯄꯨꯗꯤ ꯌꯥꯈꯤꯗꯕꯗꯒꯤ ꯊꯤꯡꯈ꯭ꯔꯦꯅ ꯍꯥꯏ꯫ ꯏꯪꯗꯤ ꯐꯖꯅ ꯏꯪꯉꯦ꯫ ꯑꯩꯈꯣꯏ ꯁꯤꯗ ꯑꯩꯈꯣꯏꯒꯤ ꯀꯩꯅꯣ ꯑꯦꯛꯁꯄ꯭ꯂꯦꯟ ꯇꯧꯕꯤꯔꯤꯅꯤ꯫ Стреляли с лука, потом уже их заложили некоторые, вот самое верхнее, сделали выше, чтобы можно было стрелять из оружия. Заходим. Пойдем. ꯑꯥꯗꯩꯁꯦ ꯆꯪꯕ ꯌꯥꯏ꯫ ꯃꯤ ꯃꯌꯥꯝ ꯀꯥꯈꯠꯅꯔꯤꯌꯦ꯫ ꯀꯥꯈꯠꯂꯒ ꯑꯇꯣꯞꯄ ꯂꯝ ꯑꯃ ꯖꯣꯔꯖꯤꯌꯥꯗꯣ ꯇꯥꯗꯣꯏꯅꯦꯕꯀꯣ꯫ ꯑꯗꯣ ꯃꯇꯦꯛ ꯑꯃ ꯈꯛꯇꯪ ꯆꯠꯄ ꯌꯥꯔꯦ, ꯄꯨꯔꯥꯗꯤ ꯆꯠꯄ ꯌꯥꯗ꯭ꯔꯦ꯫ ꯑꯩꯗꯤ ꯀꯥꯈꯠꯂꯔꯣꯏ꯫ ꯑꯥꯗ ꯃꯤ ꯑꯅꯤ ꯂꯩꯔꯤꯁꯦ ꯌꯦꯡꯉꯣ꯫ ꯑꯁ, ꯊꯥꯏꯅꯒꯤ ꯃꯤꯈꯩꯁꯦ ꯉꯛꯏꯀꯣ꯫ ꯁꯤꯁꯦ ꯃꯇꯣꯟ ꯐꯥꯎꯅꯦ꯫ ꯑꯁ, ꯑꯁꯤꯁꯤꯃ, ꯑꯁ, ꯄꯨꯔꯥ ꯐꯥꯎꯗꯣꯛꯅꯕ ꯌꯥꯕ ꯋꯥꯅꯦ ꯆꯤꯡ ꯃꯅꯨꯡꯁꯤꯗ꯫ ꯍꯧꯖꯤꯛꯄꯨꯗꯤ ꯊꯦꯡꯖꯤꯟꯈ꯭ꯔꯦ ꯁꯤꯁꯦ꯫ ꯁꯟ ꯃꯌꯥꯝꯁꯦ ꯌꯦꯡꯉꯣ꯫ ꯑꯁꯤꯒꯤ ꯏꯁꯤꯡꯁꯦ ꯌꯥꯝꯅ ꯏꯪꯉꯝꯅꯤꯌꯦ꯫ ꯑꯁꯤꯗ ꯃꯣꯏꯒꯤ ꯁꯟ ꯁꯦꯜꯂꯤꯅꯦ ꯁꯤꯒꯤ ꯅꯨꯄꯤꯁꯤꯅ꯫ ꯁꯟ ꯂꯣꯏꯔꯒ ꯂꯩꯕ ꯈꯨꯡꯒꯪꯅꯦ ꯁ꯭ꯋꯥꯏꯁꯦ꯫ ꯑꯩꯈꯣꯏꯒꯤ ꯆꯤꯡꯒꯤ ꯃꯌꯥ꯫ ꯌꯨꯝꯁꯨ ꯌꯥꯝꯅ ꯇꯥꯗꯦ ꯁ꯭ꯋꯥꯏꯁꯦ꯫ ꯑꯗꯣ ꯁꯤꯅꯔꯤꯗꯤ ꯌꯥꯝꯅ ꯐꯖꯩ꯫ ꯃꯐꯝ ꯑꯃꯗ ꯑꯃꯨꯛ ꯈꯥꯝꯃꯦꯕꯀꯣ꯫ ꯁ꯭ꯋꯥꯏꯗꯅ ꯑꯩꯈꯣꯏꯒꯤ ꯋꯥꯇꯔꯐꯣꯜꯗꯤ ꯅꯠꯇꯕ, ꯑꯥꯏꯁ꯫ ꯌꯥꯝꯅ ꯏꯪꯕꯅꯤꯅ ꯏꯁꯤꯡꯗꯣ ꯑꯥꯏꯁꯀꯤ ꯑꯣꯏꯅ ꯇꯥꯕ ꯋꯥꯅꯦ꯫ ꯑꯁꯤꯁꯦ, ꯑꯁꯤ ꯌꯥꯝ ꯊꯤ ꯏꯪꯉꯅꯤ ꯑꯁꯤꯁꯦ꯫ ꯑꯩꯈꯣꯏꯒ ꯂꯥꯛꯃꯤꯟꯅꯔꯤꯁꯦ ꯑꯩꯈꯣꯏꯒꯤ ꯑꯣꯖꯥ ꯑꯍꯨꯝꯅꯦ ꯃꯣꯏꯁꯦ꯫ ꯑꯁꯤꯗꯤ ꯐꯖꯅ ꯏꯪꯉꯅꯤꯌꯦ ꯑꯁꯤ ꯏꯁꯤꯡꯁꯦ꯫ ꯅꯞꯁꯜꯂꯒ ꯂꯩꯕꯁꯦ ꯁꯤꯗ ꯑꯥꯏꯁ ꯑꯣꯏꯅ ꯄꯨꯔꯥ ꯑꯣꯜꯂꯦ꯫ ꯁꯤꯁꯦ ꯑꯗꯨꯝ ꯊꯛꯄꯁꯨ ꯌꯥꯏ꯫ ꯑꯁ, ꯅꯥꯜꯂꯦ ꯁ꯭ꯋꯥꯏꯁꯦ꯫ ꯑꯁꯤꯁꯤꯒꯤ ꯚ꯭ꯌꯨꯁꯦ ꯎꯠꯂꯛꯀꯦ꯫ ꯆꯤꯡ ꯋꯥꯏꯅꯦ ꯂꯥꯛꯏꯁꯦ꯫ ꯁꯤ ꯑꯩꯈꯣꯏꯒꯤ ꯃꯦꯃꯣꯔꯤꯁ ꯑꯣꯏꯔꯅꯤ ꯑꯩꯒꯤ꯫ ꯑꯩꯈꯣꯏꯒꯤ ꯂꯝ ꯖꯥꯇꯤ ꯑꯗꯨꯝ ꯁꯨꯔꯦ ꯑꯗꯨꯝ꯫ ꯃꯥꯔꯁꯦꯟꯗꯤꯁꯅꯤꯉꯣ ꯑꯩꯈꯣꯏꯅ ꯂꯥꯛꯏꯕ ꯕꯁ꯫ ꯑꯩꯗꯤ ꯈꯪꯕꯨ ꯈꯪ, ꯌꯦꯡꯁꯜꯂꯨꯗꯦ꯫ ꯑꯁꯤ ꯁꯤꯝꯕꯜꯁꯦ꯫ ꯑꯩꯅ ꯐꯝꯃꯤꯕ ꯁꯤꯠꯁꯦ ꯑꯩꯈꯣꯏꯒꯤ ꯊꯣꯡꯖꯤꯟꯗꯅꯤ꯫ ꯑꯗꯨꯒ ꯑꯇꯩꯗꯤ ꯃꯌꯥꯝ ꯐꯝꯃꯦ꯫ ꯑꯩꯈꯣꯏꯒꯤ ꯗꯣꯛꯇꯔ ꯁꯥꯍꯤꯜꯒ ꯑꯩꯈꯣꯏꯒꯤ ꯁ꯭ꯋꯥꯏꯗ ꯂꯣꯏ ꯐꯝꯃꯦ꯫ ꯑꯇꯩꯗꯤ ꯃꯅꯤꯡ ꯉꯥꯛꯇꯅꯦ꯫ ꯑꯩꯈꯣꯏꯅ ꯁꯦꯅꯤꯌꯔꯅꯤꯅ꯫ ꯑꯩꯈꯣꯏꯅ ꯂꯥꯛꯏꯕ ꯃꯐꯝꯁꯤꯅꯀꯣ, ꯐꯤꯌꯥꯛꯗꯣꯟ ꯀꯧꯋꯦꯕ꯫ ꯐꯤꯌꯥꯛꯗꯣꯟ ꯃꯣꯅꯥꯁꯇ꯭ꯔꯤ꯫ ꯑꯁꯤꯁꯤꯅ ꯑꯔꯣꯏꯕꯅꯦ꯫ ꯁꯤꯁꯦ ꯑꯩꯈꯣꯏꯒꯤ ꯌꯨꯅꯤꯚꯔꯁꯤꯇꯤꯒꯤ ꯁꯥꯏꯠꯇꯒꯤ ꯃꯣꯏꯅ ꯑꯁꯤꯁꯤꯒ ꯌꯦꯡꯍꯜꯂꯦ꯫ ꯌꯥ, ꯃꯅꯤꯡꯗꯁꯨ ꯆꯤꯡ ꯂꯩꯌꯦ꯫ ꯑꯗꯨꯒ ꯑꯁꯤꯁꯦ ꯑꯩꯈꯣꯏꯒꯤ ꯂꯥꯏ ꯅꯤꯡꯕ ꯑꯩꯈꯣꯏꯒꯤ ꯑꯣꯔꯊꯣꯗꯣꯛꯁꯀꯤ ꯀꯥꯡꯕꯨꯒꯤꯅꯦ꯫ ꯑꯁꯤꯁꯦ ꯑꯩꯈꯣꯏꯒꯤ ꯃꯅꯨꯡꯁꯦ ꯑꯩꯈꯣꯏꯒꯤ ꯆꯔꯆꯅꯦꯕꯀꯣ, ꯂꯥꯏ ꯅꯤꯡꯕꯒꯤ, ꯂꯥꯏ ꯈꯨꯔꯨꯝꯕꯒꯤ꯫ ꯃꯃꯥꯡꯒꯤ ꯕ꯭ꯂꯣꯛꯇ ꯑꯩꯅꯁꯨ ꯊꯥꯒꯠꯈ꯭ꯔꯕꯅꯦꯕꯀꯣ꯫ ꯑꯩꯈꯣꯏ ꯌꯨꯅꯤꯚꯔꯁꯤꯇꯤꯗ ꯁꯨꯝ ꯑꯅꯛꯄ ꯉꯥꯛꯇꯅꯤꯗ, ꯑꯩꯅ ꯂꯣꯏ ꯆꯠꯂꯕ ꯃꯐꯝ ꯉꯥꯛꯇꯅꯦ꯫ ꯃꯣꯏꯅ ꯁꯨꯝ ꯄꯨꯕꯤꯕ ꯋꯥꯅꯦ ꯑꯩꯈꯣꯏꯁꯦ꯫ ꯐꯣꯇꯣ ꯃꯌꯥꯝ ꯀꯥꯞꯄꯦ꯫ Меркам сегодня. Но если кого-то вы оскорбляли. ꯃꯌꯥꯝ, ꯑꯩꯒꯤ ꯕ꯭ꯂꯣꯛꯁꯦ ꯁ꯭ꯋꯥꯏꯗ ꯂꯣꯏꯁꯤꯟꯖꯔꯒꯦ꯫ ꯑꯩꯈꯣꯏꯁꯦ ꯍꯜꯂꯛꯑꯦꯕꯀꯣ꯫ ꯑꯗꯨꯗ ꯑꯩꯈꯣꯏꯒꯤ ꯌꯨꯅꯤꯚꯔꯁꯤꯇꯤꯒꯤ ꯁꯥꯏꯠꯇꯒꯤ ꯑꯩꯈꯣꯏꯗ ꯃꯣꯏꯅ ꯄꯨꯕꯤꯕꯗꯣ, ꯑꯗꯨꯗꯨꯒ ꯑꯩꯅ ꯑꯔꯣꯏꯕ ꯆꯍꯤꯅꯤꯅ ꯑꯩꯅꯁꯨ ꯁꯨꯝ ꯁꯦꯝꯖꯤꯟꯕꯅꯦ꯫ ꯑꯗꯨꯒ ꯃꯌꯥꯝꯅ ꯁꯨꯝ ꯑꯩꯅ ꯁꯤꯌꯔ ꯇꯧꯖꯔꯛꯄꯅꯦ꯫ ꯑꯗꯣ ꯃꯌꯥꯝꯅ ꯑꯩꯒꯤ ꯕ꯭ꯂꯣꯛꯁꯦ ꯂꯣꯏꯐꯥꯎ ꯌꯦꯡꯕꯤꯕꯒꯤ ꯊꯥꯒꯠꯆꯔꯤ꯫ ꯃꯊꯪꯒꯤ ꯕ꯭ꯂꯣꯛꯇꯁꯨ ꯑꯃꯨꯛ ꯊꯦꯡꯅꯔꯁꯤ꯫ ꯃꯌꯥꯝ ꯐꯖꯅ ꯂꯩꯕꯤꯔꯣ꯫ ꯑꯗꯨꯒ ꯃꯦꯔꯤ ꯈ꯭ꯔꯤꯁꯃꯥꯁ ꯑꯃꯁꯨꯡ ꯑꯦꯗꯚꯥꯟꯁ ꯍꯦꯄꯤ ꯅ꯭ꯌꯨ ꯌꯔ꯫ ꯃꯌꯥꯝ ꯅꯨꯡꯉꯥꯏꯅ ꯂꯩꯕꯤꯔꯣ, ꯑꯩꯁꯨ ꯅꯨꯡꯉꯥꯏꯅ ꯂꯩꯖꯔꯒꯦ꯫ ꯑꯗꯨꯒ ꯎꯟ ꯌꯥꯝꯅ ꯇꯥꯕꯅꯤꯅꯀꯣ, ꯍꯧꯖꯤꯛꯁꯦ ꯏꯪꯗꯤ ꯌꯥꯝꯅ ꯏꯪꯉꯦ꯫ ꯑꯗꯨꯒ ꯑꯗꯨ ꯑꯣꯏꯇꯥꯔꯁꯨ ꯎꯟ ꯃꯔꯛꯇ ꯏꯔꯨꯖꯕꯒꯤ ꯚꯤꯗꯤꯑꯣꯁꯨ ꯑꯗꯨꯝ ꯁꯦꯝꯃꯛꯀꯦ, ꯌꯦꯡꯕ ꯅꯨꯡꯉꯥꯏꯅꯕ ꯃꯌꯥꯝ꯫ ꯃꯌꯥꯝ ꯕꯥꯏ ꯕꯥꯏ, ꯗꯁ ꯕꯤꯗꯥꯅꯤ, ꯌꯥꯏꯐꯔꯦ ꯀꯪꯂꯩꯄꯥꯛꯅ ꯃꯌꯥꯝ꯫ ꯀꯥꯏꯅꯔꯁꯤ꯫